ꯑꯩꯈꯣꯏ ꯍꯧꯖꯤꯛ ꯁꯤ ꯑꯩꯈꯣꯏ ꯆꯦꯡꯄꯥꯛꯅꯤ꯫ ꯑꯗꯣ ꯁꯤ ꯆꯦꯡꯄꯥꯛꯁꯦ ꯀꯥꯞ ꯑꯃꯅꯤ, ꯀꯥꯞ ꯑꯃ ꯑꯣꯜꯂꯦ꯫ ꯑꯗꯨꯒ ꯑꯩꯈꯣꯏ ꯍꯧꯖꯤꯛ ꯒ꯭ꯔꯥꯏꯟꯗꯔꯗ ꯇꯛꯈꯥꯏꯔꯅꯤ꯫ ꯁꯤꯒꯤ ꯆꯥꯡꯗ ꯇꯛꯈꯥꯏꯕꯤꯔꯅꯤ꯫ ꯀꯩꯅꯣꯝ ꯋꯥꯏꯠ ꯑꯃ ꯇꯥꯏ꯫ ꯇꯛꯈꯥꯏꯕꯤꯔꯅꯤ꯫ ꯑꯁꯤꯅ ꯑꯥꯂꯨ ꯑꯐꯨꯠꯄꯅꯤ꯫ ꯑꯥꯂꯨ ꯐꯨꯠꯂꯒ ꯊꯝꯕ, ꯑꯗꯒꯤ ꯑꯃꯁꯤꯅ ꯀꯩꯅꯣ, ꯆꯦꯡꯄꯥꯛ ꯉꯁꯥꯏꯒꯤ ꯇꯛꯈꯥꯏꯈꯤꯕꯗꯣ꯫ ꯑꯗꯣ ꯍꯧꯖꯤꯛ ꯑꯁꯤꯁꯤꯒ ꯃꯥꯒꯤ ꯃꯊꯧ ꯇꯥꯕ ꯃꯁꯥꯂꯥ ꯍꯥꯞꯄꯅꯤ꯫ ꯍꯥꯏꯕꯗꯤ ꯑꯁꯤ ꯑꯩꯈꯣꯏꯅ ꯃꯥꯒꯤ ꯍꯤꯖꯥꯞꯇ ꯊꯨꯝ ꯍꯥꯞꯄꯤꯔꯅꯤ ꯈꯔꯈꯛ, ꯑꯗꯨꯒ ꯆꯥꯠ ꯃꯁꯥꯂꯥ ꯈꯔ ꯑꯃꯨꯛ ꯍꯥꯞꯄꯤꯔꯅꯤ꯫ ꯌꯥꯝꯅ ꯂꯤꯛꯅ ꯍꯥꯞꯀꯗꯕꯅꯤꯀꯣ꯫ ꯆꯥꯠ ꯃꯁꯥꯂꯥ ꯍꯥꯞꯄ ꯂꯣꯏꯔꯕ ꯃꯇꯨꯡꯗ ꯑꯩꯈꯣꯏꯅ ꯃꯆꯨꯗ ꯃꯁꯛ ꯐꯖꯅꯕꯒꯤꯗꯃꯛꯇ, ꯇꯦꯁ ꯑꯣꯏꯅꯕꯒꯤꯗꯃꯛꯇ ꯃꯣꯔꯣꯛ ꯀꯩꯅꯣꯁꯦ, ꯄꯥꯎꯗꯔꯁꯦ ꯈꯔ ꯍꯥꯞꯄꯤꯔꯅꯤ꯫ ꯑꯗꯨꯒ ꯑꯩꯈꯣꯏꯅ ꯁꯤꯗꯩꯁꯤꯒ ꯐꯗꯤꯒꯣꯝ ꯍꯥꯞꯄ ꯌꯥꯏ꯫ ꯑꯗꯣ ꯍꯧꯖꯤꯛ ꯍꯧꯖꯤꯛꯇꯤ ꯑꯩꯈꯣꯏꯗ ꯐꯗꯤꯒꯣꯝꯁꯦ ꯑꯦꯕꯥꯏꯂꯦꯕꯜ ꯑꯣꯏꯗꯕꯅꯤꯅ, ꯂꯩꯇꯕꯅꯤꯅ ꯑꯩꯈꯣꯏ ꯍꯥꯞꯆꯗ꯭ꯔꯦ꯫ ꯍꯥꯞꯄꯒꯗꯤ ꯑꯃꯨꯛ ꯍꯦꯟꯅ ꯃꯁꯛꯁꯨ ꯐꯖꯕꯅꯤ, ꯑꯗꯒꯤꯗꯤ ꯀꯩ ꯍꯥꯏꯅꯤ, ꯍꯥꯎꯕꯁꯨ ꯍꯦꯟꯒꯗꯕꯅꯤ, ꯍꯥꯎꯕꯁꯨ ꯍꯦꯜꯂꯛꯀꯗꯕꯅꯤ꯫ ꯑꯗꯣ ꯑꯩꯈꯣꯏ ꯍꯧꯖꯤꯛ ꯁꯤ ꯐꯖꯅ ꯃꯨꯟꯅ ꯇꯣꯠꯄꯤꯔꯅꯤ꯫ ꯑꯩꯈꯣꯏ ꯁꯤ ꯚꯤꯗꯤꯑꯣꯁꯦ ꯃꯇꯦꯛ ꯈꯔ ꯁ꯭ꯀꯤꯞ ꯇꯧꯈ꯭ꯔꯦ, ꯍꯥꯏꯕꯗꯤ ꯇꯣꯠꯄꯁꯦꯀꯣ ꯑꯩꯈꯣꯏꯅ ꯌꯥꯝꯅ ꯐꯖꯅ ꯅꯞꯅꯗ꯭ꯔꯥ, ꯑꯗꯨꯃꯥꯏꯅ ꯅꯞꯅꯕꯒꯤ ꯃꯑꯣꯡꯗ, ꯑꯇꯥꯒꯤ ꯇꯣꯠꯄꯒꯤ ꯃꯑꯣꯡꯗ ꯇꯣꯠꯄꯤꯒꯗꯕꯅꯤ꯫ ꯑꯗꯒꯤ ꯇꯣꯠꯄ ꯂꯣꯏꯔꯒ ꯁꯨꯃꯥꯏꯅ ꯅꯣꯏꯕꯤꯔꯅꯤ꯫ ꯇꯣꯠꯄ ꯂꯣꯏꯔꯕ ꯃꯇꯨꯡꯗ ꯑꯩꯈꯣꯏꯅ ꯁꯨꯃꯥꯏꯅ ꯃꯆꯥ ꯃꯆꯥ ꯔꯣꯜ ꯇꯧꯔꯒ ꯁꯨꯃꯥꯏꯅ ꯇꯧꯒꯗꯕꯅꯤ꯫ ꯑꯗꯨꯒ ꯑꯩꯈꯣꯏꯅ ꯊꯥꯡꯅ ꯃꯇꯠ ꯃꯇꯠ ꯀꯛꯑꯒ ꯃꯥꯒꯤ ꯃꯑꯣꯡꯗꯣ ꯑꯗꯨ ꯁꯦꯝꯒꯗꯕꯅꯤ꯫ ꯁꯦ ꯑꯩꯈꯣꯏꯅ ꯌꯥꯝꯅ ꯂꯥꯏꯅ, ꯀ꯭ꯋꯤꯛ ꯑꯦꯟ ꯏꯖꯤ ꯑꯆꯥꯄꯣꯠ ꯍꯥꯏꯇꯥꯔꯦꯀꯣ, ꯅꯨꯡꯊꯤꯟꯗ ꯆꯥꯒꯗꯕ ꯑꯆꯥꯄꯣꯠ ꯍꯥꯏꯇꯥꯔꯦ꯫ ꯑꯗꯣ ꯃꯌꯥꯝꯁꯨ ꯌꯨꯝ ꯌꯨꯝꯗ ꯇꯧꯔꯒ ꯆꯥꯕꯤꯌꯨ, ꯌꯥꯝ ꯍꯥꯎꯕꯅꯤ꯫ ꯑꯗꯒꯤ ꯑꯩꯈꯣꯏꯒꯤ ꯚꯤꯗꯤꯑꯣꯁꯤꯕꯨ ꯌꯦꯡꯕꯤꯔꯤꯕ ꯄꯨꯝꯅꯃꯛꯄꯨ, ꯃꯌꯥꯝ ꯄꯨꯝꯅꯃꯛꯄꯨ ꯊꯥꯒꯠꯄ ꯐꯣꯡꯗꯣꯛꯆꯔꯤ꯫ ꯂꯥꯏꯛ ꯑꯦꯟ ꯁꯕꯁꯀ꯭ꯔꯥꯏꯕ ꯇꯧꯕ ꯀꯥꯎꯕꯤꯒꯅꯨ, and support, and bye bye. Thank you for watching my video.